ꯎꯃꯪꯒꯤ ꯄꯣꯠꯊꯣꯛ, ꯔꯦꯚꯤꯅ꯭ꯌꯨ ꯈꯣꯝꯒꯠꯄ ꯑꯃꯗꯤ ꯋꯥꯏꯜꯗꯂꯥꯏꯐ ꯀ꯭ꯔꯥꯏꯝꯁꯤꯡ ꯃꯣꯅꯤꯇꯔ ꯇꯧꯕꯇ ꯅꯠꯇꯅ ꯃꯤꯌꯥꯝꯒ ꯄꯥꯎ ꯐꯥꯎꯗꯣꯛ ꯐꯥꯎꯖꯤꯟ ꯇꯧꯕꯗ ꯑꯆꯧꯕ ꯃꯇꯦꯡ ꯑꯣꯏꯒꯗꯧꯔꯤꯕ ꯏꯟꯗꯤꯌꯥꯗ ꯑꯍꯥꯟꯕ ꯑꯣꯏꯅ ꯉꯁꯤ ꯐꯣꯔꯦꯁꯠ ꯗꯤꯄꯥꯔꯠꯃꯦꯟꯠꯀꯤ ꯑꯣꯐꯤꯁꯤꯌꯦꯜ ꯋꯦꯕꯁꯥꯏꯠ ꯑꯃꯗꯤ ꯋꯦꯕ ꯄꯣꯔꯇꯦꯜ ꯆꯤꯐ ꯃꯤꯅꯤꯁꯇꯔ ꯑꯦꯟ ꯕꯤꯔꯦꯟꯅ ꯂꯣꯟꯆ ꯇꯧꯈ꯭ꯔꯦ꯫ ꯆꯤꯡꯒꯤ ꯂꯝꯁꯤꯡꯗ ꯆꯤꯟꯖꯥꯛ ꯑꯣꯏꯅ ꯆꯥꯅꯕ ꯑꯃꯗꯤ ꯑꯇꯣꯞꯄ ꯃꯔꯝ ꯀꯌꯥꯒꯤꯗꯃꯛ ꯂꯝꯂꯛꯀꯤ ꯁꯥ ꯎꯆꯦꯛ ꯍꯥꯠꯄꯒꯤ ꯍꯩꯅꯕꯤ ꯑꯃ ꯂꯩꯔꯤꯕꯁꯤ ꯍꯟꯊꯍꯟꯗꯨꯅ ꯑꯇꯥꯡꯕ ꯃꯈꯜꯒꯤ ꯂꯝꯂꯛꯀꯤ ꯁꯥ ꯎꯆꯦꯛꯁꯤꯡ ꯑꯁꯤ ꯀꯟꯅꯕ ꯄꯨꯟꯅ ꯍꯣꯠꯅꯃꯤꯟꯅꯔꯁꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯑꯄꯤꯜ ꯇꯧꯈ꯭ꯔꯦ꯫ ꯗ ꯂꯩꯔꯤꯛ ꯏꯟꯁꯇꯤꯇ꯭ꯌꯨꯠ ꯑꯣꯐ ꯅꯔꯁꯤꯡꯒꯤ ꯃꯉꯥꯁꯨꯕ ꯕꯦꯆꯀꯤ ꯀꯦꯄꯤꯡ ꯑꯃꯗꯤ ꯑꯣꯊ ꯇꯦꯀꯤꯡ ꯁꯦꯔꯦꯃꯅꯤ ꯄꯥꯡꯊꯣꯛꯈ꯭ꯔꯦ꯫ ꯁ꯭ꯇꯦꯠ ꯑꯁꯤꯗꯒꯤ ꯍꯧꯈꯤꯕ ꯅꯔꯁꯁꯤꯡ ꯃꯄꯥꯜ ꯁ꯭ꯇꯦꯠꯁꯤꯡꯗ ꯑꯃꯗꯤ ꯃꯥꯂꯦꯝꯒꯤ ꯃꯐꯝ ꯀꯌꯥꯗ ꯄꯥꯝꯅꯕ ꯍꯧꯔꯛꯂꯤ꯫ ꯃꯁꯤ ꯑꯩꯈꯣꯏꯅ ꯆꯥꯎꯊꯣꯛꯆꯅꯤꯡꯉꯥꯏꯅꯤ ꯍꯥꯏꯅ ꯔꯤꯝꯁꯀꯤ ꯍꯥꯟꯅꯒꯤ ꯗꯤꯔꯦꯛꯇꯔ ꯗꯣꯛꯇꯔ ꯆꯣꯡꯊꯥꯝ ꯑꯔꯨꯟ ꯀꯨꯃꯥꯔꯅ ꯍꯥꯏꯈ꯭ꯔꯦ꯫ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯑꯣꯏꯅ ꯊꯧ ꯄꯨꯔꯤꯕ ꯖꯔꯅꯦꯜꯁꯤꯡꯅ ꯏꯕ "With Four Prime Minister, My PMO Journey" ꯍꯥꯏꯅ ꯃꯤꯡꯊꯣꯟꯕ ꯂꯥꯏꯔꯤꯛ ꯑꯃ ꯉꯁꯤ ꯏꯝꯐꯥꯜ ꯍꯣꯇꯦꯜꯒꯤ ꯁꯉꯥꯏ ꯍꯣꯜꯗ ꯁꯦꯔꯥꯐꯤꯅꯥ ꯁꯤꯡꯅ ꯐꯣꯡꯈ꯭ꯔꯦ꯫ ꯐꯣꯔꯦꯁꯠ ꯑꯦꯟ ꯑꯦꯟꯚꯥꯏꯔꯟꯃꯦꯟꯠꯀꯤ ꯃꯤꯅꯤꯁꯇꯔꯒꯤ ꯑꯦꯔꯤꯌꯥ ꯑꯃꯗꯤ ꯏꯝꯐꯥꯜ ꯋꯦꯁꯀꯤ ꯇꯣꯉꯥꯟ ꯇꯣꯉꯥꯟꯕ ꯃꯐꯝꯁꯤꯡꯗ ꯂꯣꯒꯤ ꯋꯥꯡꯃꯗ ꯂꯩꯕ ꯁꯣ ꯃꯤꯜꯁꯤꯡ ꯃꯅꯤꯡ ꯇꯝꯅ ꯃꯊꯧ ꯇꯧꯍꯧꯔꯤ꯫ ꯉꯔꯥꯡ ꯅꯨꯃꯤꯗꯥꯡꯋꯥꯏꯔꯝ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯇꯣꯞ ꯁꯤꯐꯥꯏꯗ ꯈꯥꯝꯗꯨꯅ ꯂꯩꯕ ꯏꯁꯤꯡ ꯄꯨꯕ ꯒꯥꯔꯤ ꯑꯃꯗ ꯑꯦꯛꯇꯤꯚꯥ ꯑꯃꯅ ꯊꯣꯝꯖꯤꯟꯕꯒꯤ ꯊꯧꯗꯣꯛꯇ ꯃꯤꯑꯣꯏ ꯑꯃ ꯂꯥꯏꯀꯠꯅꯕ ꯉꯝꯗꯅ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨꯗꯤ ꯊꯧꯗꯥꯝ ꯀꯨꯟꯖꯀꯦꯁ꯭ꯋꯔ, ꯆꯍꯤ 42, ꯑꯄꯣꯛꯄ ꯂꯩꯈꯤꯗ꯭ꯔꯕ ꯑꯕꯨꯡ ꯀꯧꯏ, ꯂꯩꯀꯥꯏ ꯑꯗꯨꯃꯛꯇꯗꯒꯤꯅꯤ ꯍꯥꯏꯔꯤ꯫ ꯉꯔꯥꯡ ꯅꯨꯃꯤꯗꯥꯡ ꯀꯛꯆꯤꯡꯗ ꯂꯩꯕ 18ꯁꯨꯕ ꯑꯁꯥꯝ ꯔꯥꯏꯐꯜꯁꯀꯤ ꯀꯥꯡꯕꯨꯅ AR ꯄꯣꯁꯠ ꯑꯗꯨꯒꯤ ꯒꯦꯠ ꯃꯅꯥꯛꯇ ꯂꯩꯕ ATM booth ꯃꯅꯥꯛꯇꯒꯤ ꯅꯨꯄꯤ ꯑꯅꯤ, ꯑꯦꯛꯁꯄ꯭ꯂꯣꯁꯤꯚ ꯒꯦꯂꯥꯇꯤꯟ ꯁ꯭ꯇꯤꯛꯁ 10, ꯗꯦꯇꯣꯅꯦꯇꯔ ꯄꯤꯁ 30, ꯁꯦꯐꯇꯤ ꯑꯃꯗꯤ ꯑꯇꯩ ꯄꯣꯠꯂꯝꯁꯤꯡ ꯌꯥꯎꯅ ꯐꯥꯔꯦ꯫ ꯐꯥꯔꯕ ꯅꯨꯄꯤ ꯑꯅꯤ ꯑꯗꯨ ꯄꯂꯦꯜ ꯕꯖꯥꯔꯗꯒꯤ ꯑꯦꯝ ꯐꯨꯡꯃꯤꯂꯥ, ꯆꯍꯤ 57, ꯃꯄꯨꯔꯣꯏꯕ ꯃꯥꯟꯁꯤꯡ ꯑꯃꯗꯤ ꯅꯥꯒꯥꯂꯦꯟ ꯇꯦꯔꯦꯁꯥ ꯃꯔꯤꯡ, ꯆꯍꯤ 42, ꯃꯄꯨꯔꯣꯏꯕ ꯖꯦꯀꯣꯕ ꯃꯔꯤꯡ ꯀꯧꯏ ꯍꯥꯏꯔꯤ꯫ ꯃꯅꯤꯄꯨꯔ ꯅꯥꯒꯥ ꯔꯤꯚꯣꯂꯨꯁꯅꯔꯤ ꯐ꯭ꯔꯟꯠ, MNRFꯀꯤ ꯃꯥꯄꯜꯂꯛꯁꯨꯕ ꯃꯄꯣꯛ ꯀꯨꯝꯑꯣꯟ ꯅꯨꯃꯤꯠꯅ ꯂꯥꯛꯄꯗ ꯀꯣꯔꯀꯣꯝ, community leaders, intellectual, scholars, religious CSO leaders ꯑꯃꯗꯤ ꯂꯝꯗꯝ ꯑꯁꯤꯒꯤ ꯆꯤꯡꯇꯝ ꯃꯤꯌꯥꯝꯒꯤ ꯃꯐꯝꯗ ꯌꯥꯏꯐ ꯄꯥꯎꯖꯦꯜ ꯄꯤꯔꯛꯂꯤ꯫ ꯑꯄꯨꯟꯕ ꯏꯃꯥꯒꯤ ꯃꯆꯥꯁꯤꯡ ꯑꯦꯝꯁꯀꯤ ꯃꯤꯍꯨꯠ ꯀꯥꯡꯕꯨ ꯑꯃꯅ ꯉꯔꯥꯡ ꯔꯥꯖ ꯚꯕꯟꯗ ꯃꯅꯤꯄꯨꯔꯒꯤ ꯒꯚꯔꯅꯔ ꯗꯣꯛꯇꯔ ꯅꯥꯖꯃꯥ ꯍꯦꯞꯇꯨꯂꯥ ꯎꯅꯈꯤꯕꯒ ꯂꯣꯏꯅꯅ ꯄꯥꯛꯇꯛꯅꯅ ꯊꯥꯔꯤꯕ ꯄꯣꯄꯤ ꯄꯥꯝꯕꯤꯒꯤ ꯃꯍꯨꯠ ꯁꯤꯟꯕ ꯌꯥꯕ ꯄꯥꯝꯕꯤꯁꯤꯡ ꯊꯥꯅꯕꯒꯤ ꯃꯇꯥꯡꯗ ꯃꯦꯃꯣꯔꯦꯟꯗꯝ ꯑꯃ ꯄꯤꯁꯤꯟꯈ꯭ꯔꯦ꯫ ꯂꯥꯛꯀꯗꯧꯔꯤꯕ ꯌꯥꯎꯁꯪ ꯀꯨꯝꯍꯩ ꯃꯅꯨꯡꯗ ꯅꯨꯃꯤꯠ 5ꯅꯤꯗꯒꯤ ꯍꯦꯟꯅ ꯊꯥꯕꯜ ꯆꯣꯡꯕꯗ ꯑꯊꯤꯡꯕ ꯊꯝꯂꯦ ꯍꯥꯏꯅ ꯅꯣꯔꯗꯔꯟ ꯌꯨꯅꯥꯏꯇꯦꯗ ꯀ꯭ꯂꯕꯁ ꯑꯣꯔꯒꯅꯥꯏꯖꯦꯁꯟ, ꯅꯨꯀꯣ, ꯈꯣꯡꯉꯥꯝꯄꯥꯠ, ꯏꯝꯐꯥꯜ ꯋꯦꯁꯀꯤ ꯆꯦꯔꯣꯜ ꯑꯃꯅ ꯍꯥꯏꯔꯛꯂꯤ꯫ ꯅꯥꯒꯥꯂꯦꯟ ꯑꯁꯥꯝ ꯉꯝꯈꯩꯒꯤ ꯅꯥꯒꯥꯂꯦꯟ ꯒꯦꯠ, ꯅ꯭ꯌꯨ ꯐꯤꯜꯗ ꯆꯦꯛ ꯒꯦꯠꯇ ILPꯒꯤ ꯃꯥꯌꯣꯛꯇ ꯈꯣꯡꯖꯪ ꯆꯪꯁꯤꯟꯈ꯭ꯔꯦ꯫ ꯈꯣꯏꯁꯥꯎꯅꯔꯕ ꯕꯪꯒ꯭ꯂꯥꯗꯦꯁꯤꯁꯤꯡꯅ ꯂꯝꯕꯤꯗ ꯊꯣꯛꯇꯨꯅ ꯅꯨꯡꯖꯥꯎꯁꯤꯡ ꯄꯩꯁꯤꯟꯗꯨꯅ ꯅꯦꯁꯅꯦꯜ ꯍꯥꯏꯋꯦ ꯂꯝꯕꯤ ꯊꯤꯡꯕꯒꯤ ꯈꯣꯡꯖꯪꯁꯤꯡ ꯆꯪꯁꯤꯟꯈ꯭ꯔꯦ꯫ ꯅꯣꯚꯦꯜ ꯀꯣꯔꯣꯅꯥ ꯚꯥꯏꯔꯁꯀꯤ ꯃꯇꯥꯡꯗ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ ꯁꯤꯖꯥ ꯍꯣꯁꯄꯤꯇꯥꯜꯗ ꯄꯥꯡꯊꯣꯛꯈ꯭ꯔꯦ꯫ ꯚꯥꯏꯔꯁ ꯑꯁꯤ ꯁꯟꯗꯣꯛꯇꯅꯕ ꯈ꯭ꯋꯥꯏꯗꯒꯤ ꯃꯔꯨ ꯑꯣꯏꯕꯗꯤ ꯃꯤꯌꯥꯝꯗ ꯑꯦꯋꯦꯔꯅꯦꯁ ꯄꯤꯕ ꯑꯁꯤꯅꯤ ꯍꯥꯏꯅ ꯁꯤꯖꯥ ꯍꯣꯁꯄꯤꯇꯥꯜꯒꯤ ꯃꯦꯅꯦꯖꯤꯡ ꯗꯤꯔꯦꯛꯇꯔ ꯗꯣꯛꯇꯔ ꯈꯨꯟꯗꯣꯡꯕꯝ ꯄꯥꯂꯦꯟꯅ ꯍꯥꯏꯈ꯭ꯔꯦ꯫